ꯑꯩꯈꯣꯏ ꯑꯦꯛꯁꯄ꯭ꯂꯣꯔꯤꯡ ꯃꯅꯤꯄꯨꯔꯒꯤ ꯄꯥꯔꯇꯤꯒꯤ ꯑꯅꯧꯕ ꯖꯔꯅꯤ ꯑꯃ ꯆꯠꯅꯕꯒꯤꯗꯃꯛꯇ ꯁꯦꯝ ꯁꯥꯔꯒ ꯔꯦꯗꯤ ꯂꯩꯔꯒ ꯍꯧꯖꯤꯛ ꯑꯗꯨꯃꯥꯏꯅ ꯑꯩꯈꯣꯏ ꯃꯔꯤ ꯈꯛꯇꯅꯤ꯫ ꯌꯥꯝꯅ ꯄꯤꯛꯇꯛꯅ ꯆꯠꯄ ꯖꯔꯅꯤꯗ ꯑꯩꯈꯣꯏ ꯃꯔꯤ ꯂꯩꯖꯔꯦ꯫ ꯑꯗꯣ ꯖꯔꯅꯤꯁꯤ ꯌꯥꯝ ꯅꯨꯡꯉꯥꯏꯕ ꯖꯔꯅꯤ ꯑꯃ ꯑꯣꯏꯖꯔꯛꯀꯦ꯫ ꯇꯣꯉꯥꯟ ꯇꯣꯉꯥꯟꯕ ꯐꯖ ꯐꯖꯕ ꯃꯐꯝ ꯀꯌꯥ ꯑꯃ ꯎꯠꯄ ꯉꯝꯅꯕ ꯍꯣꯠꯅꯖꯒꯦ꯫ ꯍꯧꯖꯤꯛ ꯂꯩꯖꯔꯤꯁꯤꯅ ꯏꯝꯐꯥꯜ ꯏꯟꯇꯔꯅꯦꯁꯅꯦꯜ ꯑꯦꯌꯥꯔꯄꯣꯔꯠꯅꯦꯗꯤ ꯍꯥꯏ, ꯇꯣꯏꯂꯦꯠꯇꯣ ꯈꯔ ꯅꯝꯊꯤꯍꯧꯋꯤ ꯏꯟꯇꯔꯅꯦꯁꯅꯦꯜ ꯑꯣꯏꯕꯒꯤ ꯊꯥꯛꯁꯦ꯫ ꯑꯗꯣ ꯌꯥꯅ ꯌꯥꯅꯕ ꯑꯗꯨꯝ ꯐꯅ ꯐꯅꯕ ꯑꯗꯨꯝ ꯇꯧꯔ ꯂꯣꯏꯔꯦ꯫ ꯕꯣꯔꯗꯤꯡꯒꯤ ꯒꯦꯠ ꯅꯝꯕꯔ 1, ꯄꯨꯡ 2ꯒ ꯃꯤꯅꯤꯠ 5ꯗꯒꯤ ꯄꯥꯏꯒꯗꯕ, ꯄꯨꯡ 1ꯒ ꯃꯤꯅꯤꯠ 28 ꯆꯠꯂꯦ꯫ 28 ꯆꯠꯄ ꯃꯇꯝꯁꯤꯗ ꯕꯣꯔꯗꯤꯡꯒꯤ ꯂꯥꯏꯟ ꯂꯦꯞꯄ ꯍꯧꯔꯕꯅꯤ꯫ ꯕꯁꯇ ꯑꯃꯨꯛ ꯇꯣꯡꯗꯣꯔꯦ꯫ ꯑꯩꯈꯣꯏ ꯁꯤ ꯃꯌꯥꯝꯁꯦ ꯁꯤꯂꯣꯡꯗ ꯂꯣꯏ ꯇꯥꯗꯣꯏꯔꯥ? ꯐꯔꯦꯅꯦ ꯑꯗꯨꯗꯤ꯫ ꯑꯩꯗꯤ ꯌꯨꯝꯕꯨ ꯍꯟꯅꯤꯡꯉꯦꯗ꯫ ꯊꯣꯡ ꯍꯥꯡꯗꯣꯔꯛꯄꯗ ꯃꯤꯁꯦ ꯎꯔꯦ, ꯏꯈꯦꯟ ꯈꯦꯠꯅꯗ꯭ꯔꯦ ꯃꯐꯝ ꯃꯐꯝ꯫ ꯋꯥꯡꯗ꯭ꯔꯦꯕ ꯅꯠꯇ꯭ꯔꯥ? ꯚꯦꯟꯅꯤ, ꯚꯦꯟ꯫ ꯅꯦꯝꯃꯦ ꯚꯥꯏ, ꯁꯤ ꯕꯣꯂꯦꯔꯣ ꯆꯀꯥꯔ ꯀꯩꯅꯣ꯫ ꯀꯔꯤ? ꯂꯥꯎ꯫ ꯑꯣꯀꯦ꯫ Boarding completed. ꯍꯧꯖꯤꯛ ꯄꯨꯡ 1ꯒ ꯃꯤꯅꯤꯠ 54 ꯆꯠꯄ ꯃꯇꯝꯗ ꯄ꯭ꯂꯦꯟꯗ ꯇꯣꯡꯕ ꯃꯤ ꯂꯣꯏ ꯂꯣꯏꯔꯦ, ꯆꯠꯀꯗꯕ ꯃꯌꯥꯝ ꯂꯣꯏ ꯂꯣꯏꯔꯦ꯫ ꯄꯥꯏꯅꯕꯒꯤꯗꯃꯛꯇ ꯁꯦꯝ ꯁꯥꯔꯒ ꯂꯩꯔꯦ꯫ ꯑꯩꯈꯣꯏ ꯇꯣꯀꯤꯡꯗ ꯂꯩꯔꯤꯌꯦ ꯍꯧꯖꯤꯛꯁꯦ꯫ ꯑꯣꯀꯦ꯫ ꯄꯥꯏꯔꯨꯈꯤꯒꯦ꯫ ꯂꯩꯔꯦꯀꯣ꯫ ꯈꯔ ꯃꯝꯂꯤ ꯃꯝꯂꯤ ꯇꯧꯕ ꯊꯣꯡꯅꯥꯎꯅꯦ꯫ ꯑꯗꯨꯒ ꯑꯩꯈꯣꯏꯒꯤ ꯆꯠꯃꯤꯟꯅꯕ ꯆꯤꯇꯔꯟꯖꯟꯁꯨ ꯂꯩꯔꯦ, ꯑꯗꯨꯒ ꯑꯃꯅ ꯉꯁꯥꯏ ꯐꯝꯃꯝꯃꯅꯤ꯫ ꯑꯁꯨꯝꯅ ꯏꯃꯥ ꯂꯩꯕꯥꯛ ꯃꯅꯤꯄꯨꯔ ꯊꯥꯗꯣꯛꯄ ꯃꯇꯝ, ꯊꯃꯣꯏꯗ ꯇꯅꯤꯛ ꯇꯅꯤꯛ ꯂꯥꯎꯔꯛꯄ ꯃꯇꯝ, ꯍꯥꯏꯅꯔꯨꯗꯕꯒꯤ ꯋꯥꯅꯤ, ꯇꯣꯡꯃꯤꯟꯅꯔꯤꯕ ꯃꯤ ꯈꯨꯗꯤꯡꯃꯛ ꯊꯃꯣꯏꯗ ꯁ꯭ꯋꯥꯏ ꯁ꯭ꯋꯥꯏ ꯂꯥꯎꯕꯗꯤ ꯐꯥꯎꯔꯝꯒꯅꯤ꯫ ꯑꯗꯨꯃꯛ ꯑꯩꯈꯣꯏꯗꯁꯨ ꯐꯥꯎꯔꯤ꯫ ꯑꯗꯨꯒ ꯑꯃꯔꯣꯝꯗꯅ ꯑꯇꯣꯞꯄ ꯑꯅꯧꯕ ꯂꯝ ꯑꯃ ꯌꯦꯡꯂꯨꯔꯒꯅꯤ, ꯆꯠꯂꯨꯔꯒꯅꯤ ꯈꯟꯕꯒꯤ ꯊꯃꯣꯏꯗ ꯍꯔꯥꯎꯕ ꯅꯨꯡꯉꯥꯏꯕꯁꯨ ꯐꯥꯎꯔꯤꯕꯅꯤ꯫ ꯒꯨꯒꯜ ꯃꯦꯞ ꯇꯣꯏꯅ ꯌꯦꯡꯕ ꯁꯥꯟꯅꯕꯅ ꯃꯊꯛꯇꯒꯤ ꯇꯥꯝꯅ ꯎꯔꯤꯕ ꯂꯝꯗꯝꯁꯤꯡ ꯑꯌꯥꯝꯕ ꯈꯪꯕ ꯉꯝꯃꯦ꯫ ꯍꯧꯖꯤꯛ ꯎꯠꯆꯈ꯭ꯔꯤꯕ ꯃꯐꯝ ꯑꯁꯤꯁꯨ ꯀꯧꯕ꯭ꯔꯨ ꯆꯤꯡꯁꯥꯡꯒꯤ ꯀꯧꯕ꯭ꯔꯨ ꯆꯤꯡꯗꯣꯟꯅꯤ꯫ ꯑꯁꯨꯝꯅ ꯄꯨꯡ 1ꯒꯤ ꯃꯌꯥꯗ ꯅꯣꯡꯊꯛꯇ ꯄꯥꯏꯔꯨꯔꯒ ꯑꯩꯈꯣꯏꯒꯤ ꯈꯣꯡꯆꯠꯀꯤ ꯄꯟꯊꯨꯡꯐꯝ ꯑꯣꯏꯔꯤꯕ ꯃꯐꯝ ꯑꯁꯤꯗ ꯌꯧꯁꯤꯜꯂꯛꯂꯤ꯫ ꯊꯣꯏꯗꯣꯛꯅ ꯃꯐꯝ ꯑꯁꯤꯗ ꯌꯧꯔꯒ ꯀꯔꯤ ꯀꯔꯤ ꯇꯧꯒꯗꯕꯅꯣ, ꯀꯗꯣꯝꯗ ꯆꯠꯀꯗꯕꯅꯣ ꯍꯥꯏꯕꯅꯆꯤꯡꯕ ꯀꯔꯤꯁꯨ ꯈꯟꯖꯤꯜꯂꯨꯗꯦ꯫ ꯊꯣꯛꯎ ꯊꯣꯛꯎꯕ ꯑꯃ ꯍꯦꯛꯇ ꯂꯥꯛꯆꯔꯁꯅꯨ ꯈꯟꯗꯨꯅ ꯂꯥꯛꯃꯤꯟꯅꯈꯤꯕꯅꯤ꯫ ꯄꯥꯏꯂꯣꯠ ꯕ꯭ꯔꯦꯛ ꯐꯥꯍꯜꯂꯨꯗꯕꯅꯤ ꯑꯩꯈꯣꯏ꯫ ꯋꯥꯕꯤꯅꯤ꯫ ꯐꯥꯏꯅꯦꯜꯂꯤ ꯑꯩꯈꯣꯏ ꯍꯧꯖꯤꯛ ꯁꯤꯂꯣꯡꯒꯤ ꯑꯦꯌꯥꯔꯄꯣꯔꯠ ꯈꯔ ꯄꯤꯛꯇꯛ ꯇꯧꯕ ꯃꯆꯥꯗꯨꯗ ꯀꯥꯞꯁꯜꯂꯛꯑꯦ, ꯂꯣꯏꯔꯦ꯫ ꯑꯗꯨꯒ ꯁꯤꯗ ꯇꯧꯗꯣꯏꯁꯦ ꯀꯩꯅꯣ ꯈꯪꯗ꯭ꯔꯤ꯫ ꯑꯦꯛꯖꯤꯠ ꯖꯀꯥ MIIS ꯀ ꯌꯥꯝ ꯊꯥꯔꯤ ꯁ꯭ꯋꯥꯏꯗꯀꯣ꯫ ꯑꯍꯥꯟꯕ ꯏꯍꯥꯟ ꯍꯥꯟꯅ ꯂꯥꯛꯄꯅꯤꯅ ꯏꯍꯥꯟ ꯍꯥꯟꯅ ꯉꯥꯎꯔꯤꯅꯦ ꯑꯩꯈꯣꯏꯁꯦ꯫ ꯃꯣꯏꯒꯤ ꯑꯦꯌꯥꯔꯄꯣꯔꯠ ꯃꯃꯤꯡꯁꯦ ꯀꯥꯀꯠ ꯂꯤꯡꯁꯨꯟ ꯁꯤꯂꯣꯡ ꯑꯅ ꯊꯥꯕꯤꯔꯤ꯫ ꯑꯗꯣ ꯁꯤꯂꯣꯡ ꯑꯦꯌꯥꯔꯄꯣꯔꯠꯀꯤ ꯃꯁꯛ ꯄꯤꯛꯇꯛꯅ ꯂꯩꯕ, ꯑꯩꯈꯣꯏꯒꯤ ꯏꯝꯐꯥꯜꯒꯤꯗꯨꯅ ꯈꯔ ꯍꯦꯟꯅ ꯆꯥꯎꯕ ꯍꯦꯜꯂꯤꯀꯣ꯫ ꯑꯗꯣ ꯄꯤꯛꯇꯛꯅ ꯂꯩꯕꯅꯤ꯫ ꯑꯗꯣ ꯃꯌꯥꯝ ꯒꯥꯔꯤ ꯊꯧꯗꯣꯛꯅꯈ꯭ꯔꯤꯁꯤꯗ ꯆꯠꯂꯒ ꯔꯣꯗꯇ ꯒꯥꯔꯤ ꯐꯪꯕ꯭ꯔꯥ ꯌꯦꯡꯉꯁꯤ ꯀꯩꯅꯣ꯫ ꯒꯥꯔꯤ ꯇꯣꯡꯉ ꯆꯠꯈ꯭ꯔꯗꯤ ꯑꯩꯈꯣꯏ ꯒ꯭ꯌꯥꯟ ꯇꯥꯍꯧꯔꯣꯏꯕ꯫ ꯍꯦꯛ ꯑꯦꯌꯥꯔꯄꯣꯔꯠ ꯊꯣꯛꯄꯒ ꯒꯥꯔꯤ ꯇꯣꯡꯕꯗꯨ ꯐꯖꯃꯟꯗꯦꯕ꯫ ꯃꯤ ꯌꯥꯝ ꯈꯪꯗꯧ ꯃꯥꯟꯗꯣꯏꯕ꯫ ꯕꯁꯀ ꯐꯪꯕ꯭ꯔꯥ ꯑꯝꯇ ꯌꯦꯡꯒꯦ ꯇꯧꯕꯅꯤ꯫ ꯕꯁꯀ ꯐꯪꯉꯗꯤ ꯅꯨꯡꯉꯥꯏꯅꯤꯅ꯫ ꯀꯩꯅꯣ ꯃꯄꯥ ꯇꯥꯕ꯫ ꯂꯩꯔꯦ꯫ ꯍꯌꯦꯡ ꯆꯪꯉꯛꯄꯗꯅ ꯑꯃꯨꯛ ꯁꯣꯝ ꯅꯥꯀꯟ ꯑꯁꯤ ꯆꯪꯗꯣꯏ ꯃꯥꯜꯂꯦ꯫ ꯑꯩꯈꯣꯏ ꯕꯥꯏꯛꯇꯣ ꯁ꯭ꯋꯥꯏꯗ ꯂꯩꯕꯤꯔꯝꯃꯗꯤ ꯅꯨꯡꯉꯥꯏꯗꯧꯅꯦꯕ, ꯅꯠꯇ꯭ꯔꯥ? ꯁꯠ ꯂꯥꯎ ꯇꯧꯔꯒ ꯑꯗꯨꯝ ꯊꯧ ꯌꯥꯔꯦ꯫ ꯒꯦꯠ ꯐꯥꯎꯇꯪꯗꯤ ꯊꯣꯛꯈꯤꯒꯦ, ꯃꯣꯏ ꯒꯦꯠ, ꯑꯩꯈꯣꯏꯒꯤ ꯑꯦꯌꯥꯔꯄꯣꯔꯠꯀꯤ ꯒꯦꯠ ꯃꯄꯥꯗꯣ꯫ ꯆꯠꯊꯦꯜꯂꯤꯁꯤꯅ ꯑꯦꯌꯥꯔꯄꯣꯔꯠ ꯀꯣꯂꯣꯅꯤ ꯁꯣꯝ ꯅꯥꯀꯟꯗ, ꯁꯤꯇꯤ ꯁꯣꯝ ꯅꯥꯀꯟꯗ ꯍꯥꯏ꯫ ꯑꯩꯈꯣꯏ ꯃꯦꯞ ꯌꯦꯡꯉ ꯌꯦꯡꯉ ꯊꯣꯛꯂꯛꯏꯅꯦ꯫ ꯊꯣꯛꯑ ꯊꯣꯛꯑꯒ ꯕꯁ ꯐꯪꯒꯗ꯭ꯔꯅ ꯍꯥꯏꯐꯦꯠ ꯌꯦꯡꯉ ꯍꯤꯠꯆ ꯍꯥꯏꯀꯤꯡ ꯇꯧꯔ ꯆꯠꯂꯁꯨ ꯌꯥꯏꯅ꯫ ꯈꯥꯝꯃꯒ ꯇꯥꯇꯥꯗ ꯌꯥꯎꯔ ꯆꯠꯈ꯭ꯔ ꯂꯣꯏꯔꯦꯅꯦ꯫ ꯇꯣ ꯑꯁꯤꯒꯨꯝꯕ ꯕꯁꯁꯦ ꯆꯦꯟꯗ ꯖꯥꯠꯂ ꯁꯤꯅꯤ꯫ ꯁꯤꯒꯨꯝꯕ ꯕꯁꯁꯦ ꯀꯩꯗꯧꯕ ꯂꯥꯛꯏꯅꯣ? ꯁꯤꯅ ꯁ꯭ꯀꯨꯜꯒꯤ ꯑꯣꯏꯔ ꯃꯥꯜꯂꯦ, ꯁ꯭ꯀꯨꯜꯒꯤ ꯑꯣꯏꯔ ꯃꯥꯜꯂꯦ꯫ Hi, hi, yo. Hi, bro. Fine, fine. ꯂꯣꯏꯅ ꯏꯪꯂꯤꯁ ꯂꯣꯜꯂꯦ ꯃꯣꯏ ꯁ꯭ꯋꯥꯏ꯫ ꯑꯗꯣ ꯍꯥꯏꯅꯕꯗꯤ ꯅꯪꯍꯧꯗ꯭ꯔꯦ꯫ ꯄꯩꯁꯥ ꯍꯥꯏꯅꯕꯒꯤ ꯃꯇꯥꯡꯗꯣ ꯅꯪꯍꯧꯗ꯭ꯔꯦ꯫ ꯂꯨꯄꯥ 1000 ꯍꯥꯏꯕꯤꯔꯛꯄꯅꯦ꯫ ꯑꯗꯨꯒ ꯍꯧꯖꯤꯛ ꯆꯠꯄ ꯍꯧꯔꯦ꯫ ꯑꯩꯈꯣꯏꯅ ꯆꯠꯀꯗꯕ ꯃꯐꯝꯗꯣ ꯑꯗꯨꯐꯥꯎ ꯆꯠꯀꯗꯣꯏꯅꯦ꯫ ꯑꯗꯨꯒ ꯃꯥꯁꯨ ꯂꯥꯛꯄꯤꯕ, ꯁꯣꯝ ꯅꯥꯀꯟ ꯁꯥꯏꯠꯇꯒꯤ ꯂꯥꯛꯄꯤꯕ꯫ ꯑꯗꯨꯒ ꯃꯐꯝꯁꯤꯗ ꯑꯩꯈꯣꯏ ꯕꯁꯀꯨꯝꯕ, ꯑꯗꯨꯒ ꯄꯦꯁꯦꯟꯖꯔꯒꯤ ꯑꯣꯏꯕ ꯃꯌꯥꯝꯗꯣ, ꯑꯩꯈꯣꯏꯒꯤꯗ ꯌꯥꯝ ꯆꯦꯟꯕ, ꯑꯩꯈꯣꯏꯒꯤ ꯑꯣꯇꯣꯒ ꯌꯥꯝ ꯆꯦꯜꯂꯤꯗꯅ, ꯑꯗꯨꯒꯨꯝꯕꯗꯤ ꯑꯃꯠꯇ ꯆꯦꯟꯗꯦ꯫ ꯁꯤꯗꯩꯅ ꯗꯥꯏꯔꯦꯛ ꯑꯩꯈꯣꯏꯅ ꯋꯥꯏꯕ, ꯄ꯭ꯔꯥꯏꯚꯦꯠ ꯑꯣꯏꯅ ꯋꯥꯏꯕ ꯃꯊꯧ ꯇꯥꯏ꯫ ꯑꯗꯨꯒꯤ ꯈꯔ ꯊꯣꯛꯂꯛꯑꯀꯥꯟꯗ, ꯃꯣꯏ thank ꯌꯨꯒ ꯊꯥꯕꯗꯣ, ꯑꯗꯨ ꯈꯔ ꯊꯣꯛꯂꯛꯑꯀꯥꯟꯗ ꯑꯣꯏꯅ ꯀꯥꯞꯁꯜꯂꯦ꯫ ꯑꯗꯣ ꯌꯧꯔꯀꯥꯟꯗ ꯑꯃꯨꯛ ꯌꯦꯡꯃꯤꯟꯅꯔꯁꯤ꯫ ꯑꯝꯇꯪ ꯊꯧꯖꯒꯦ꯫ ꯅꯤꯡꯊꯝꯊꯥꯒꯤ ꯃꯇꯝ ꯑꯣꯏꯕꯅ ꯊꯨꯅ ꯌꯥꯡꯅ ꯅꯨꯃꯤꯠ ꯇꯥꯁꯤꯟꯈꯤ꯫ ꯃꯦꯘꯥꯂꯌꯥꯒꯤ ꯀꯣꯅꯨꯡ ꯑꯣꯏꯔꯤꯕ ꯁꯤꯂꯣꯡ ꯃꯅꯥꯛꯇ ꯂꯩꯕ ꯀꯤꯇꯤꯡ ꯔꯣꯗꯇ ꯂꯩꯕ ꯔꯤꯚꯣꯜꯚ ꯕꯥꯏꯛ ꯔꯦꯟꯇꯦꯜ ꯀꯧꯕ ꯑꯃꯗꯒꯤ ꯕꯥꯏꯛ ꯑꯅꯤꯈꯛ ꯋꯥꯏꯅꯕ ꯍꯥꯏꯅꯖꯈꯤꯕꯅꯤ꯫ ꯑꯗꯨꯕꯨ ꯕꯥꯏꯛꯇꯤ ꯐꯪꯗ꯭ꯔꯦ, ꯁ꯭ꯀꯨꯇꯤ ꯑꯅꯤꯈꯛ ꯐꯪꯉꯦ, ꯌꯥꯃꯥꯍꯥ ꯔꯦ 125꯫ ꯅꯨꯃꯤꯠ ꯇꯥꯔꯕꯁꯨ ꯇꯥꯅ ꯑꯗꯨꯃꯛ ꯋꯥꯏꯔꯒꯦ ꯍꯥꯏꯗꯨꯅ ꯌꯥꯅꯔꯦ꯫ ꯅꯣꯡꯃꯗ ꯒꯥꯔꯤ ꯑꯃꯗ ꯂꯨꯄꯥ 800 ꯁꯥꯕꯤ꯫ ꯉꯁꯤꯃꯛ ꯊꯨꯅ ꯌꯥꯡꯅ ꯆꯤꯔꯥꯄꯨꯟꯖꯤ ꯌꯧꯈ꯭ꯔꯒꯦ ꯈꯟꯖꯔꯦ꯫ ꯑꯩꯈꯣꯏ ꯃꯔꯤ ꯂꯥꯛꯃꯤꯟꯅꯕꯅꯦ꯫ ꯑꯩꯈꯣꯏ ꯃꯔꯤꯒꯤ ꯒꯥꯔꯤ ꯑꯅꯤ ꯋꯥꯏꯖꯔꯦ꯫ ꯂꯨꯄꯥ 1600ꯅꯤ꯫ ꯑꯗꯨꯕꯨ ꯉꯁꯤꯗꯤ ꯑꯗꯨꯃꯛ ꯂꯣꯏꯈ꯭ꯔꯦ꯫ ꯊꯧꯕꯗꯤ ꯅꯪꯍꯧꯔꯔꯣꯏ꯫ ꯆꯤꯔꯥꯄꯨꯟꯖꯤ ꯐꯥꯎꯕꯗꯤ ꯆꯠꯄ ꯇꯥꯔꯦ꯫ ꯀꯣꯠꯄꯉꯩꯁꯤꯅꯦꯕꯀꯣ꯫ ꯒꯥꯔꯤ ꯋꯥꯏꯗ꯭ꯔꯤꯉꯩ ꯃꯃꯥꯡꯗ ꯀꯗꯥꯏ ꯀꯗꯥꯏꯗ ꯀꯔꯤ ꯁꯣꯛꯏꯕꯒꯦ, ꯀꯔꯤ ꯈꯣꯠꯂꯤꯕꯒꯦ ꯍꯥꯏꯕꯗꯨꯃ ꯃꯄꯨꯒꯤ ꯃꯥꯏꯀꯩꯗꯒꯤꯁꯨ ꯚꯤꯗꯤꯑꯣ ꯅꯝꯍꯧꯅꯕ ꯍꯥꯏꯕꯤꯔꯛꯏ, ꯑꯃꯗꯤ ꯑꯩꯈꯣꯏꯅꯁꯨ ꯒꯥꯔꯤꯒꯤ ꯑꯇꯦꯛ ꯑꯀꯥꯏ ꯑꯁꯣꯛꯄꯁꯤꯡ ꯑꯗꯨ ꯚꯤꯗꯤꯑꯣ ꯅꯝꯖꯕꯅꯤ꯫ ꯊꯣꯏꯗꯣꯛꯅ ꯃꯇꯝ ꯍꯦꯟꯅ ꯂꯧꯗꯅ ꯗ꯭ꯔꯥꯏꯚꯤꯡ ꯂꯥꯏꯁꯦꯟꯁ ꯑꯅꯤ ꯄꯤꯔꯦ, ꯒꯥꯔꯤ ꯑꯅꯤ ꯋꯥꯏꯖꯔꯦ꯫ ꯍꯧꯖꯤꯛ ꯍꯧꯖꯤꯛ ꯂꯝꯕꯤ ꯁꯦꯝꯂꯤꯕ ꯁꯤꯂꯣꯡ ꯆꯤꯔꯥꯄꯨꯟꯖꯤ ꯔꯣꯗ ꯇꯝꯅ ꯊꯨꯅ ꯌꯥꯡꯅ ꯊꯧꯔꯛꯄ ꯑꯗꯨꯅ ꯆꯤꯔꯥꯄꯨꯟꯖꯤ ꯃꯅꯥꯛꯀꯤ ꯎꯝꯇꯤꯟꯒꯔ ꯌꯧꯔꯛꯂꯕꯗ ꯏꯪꯃꯜꯂꯗꯨꯅ ꯑꯍꯥꯟꯕ ꯊꯦꯡꯅꯕ ꯍꯣꯇꯦꯜ ꯑꯃꯗ ꯆꯪꯖꯔꯒ ꯁꯤꯒꯤꯁꯤꯅ ꯄꯣꯊꯥꯔꯦ꯫ ꯑꯩꯒꯤ ꯌꯦꯔꯨꯝꯅꯤ, ꯑꯗꯨꯒ ꯑꯇꯣꯞꯄ ꯑꯃꯅ ꯀꯩꯅꯣ ꯈꯪꯗꯦ, ꯑꯂꯨꯒ, ꯑꯗꯨꯒ ꯁꯤꯅ ꯍꯋꯥꯏ, ꯆꯤꯀꯟ ꯃꯥꯟꯗ꯭ꯔꯦ꯫ ꯕꯣꯔꯥ ꯃꯥꯜꯂꯦ꯫ ꯑꯗꯨꯒ ꯁꯤꯁꯨ ꯆꯤꯛꯀꯟꯅꯦ, ꯑꯗꯨꯒ ꯑꯇꯩ ꯑꯇꯩ ꯃꯌꯥꯝ ꯆꯤꯛꯀꯟꯅꯦ꯫ ꯑꯩꯒꯤꯅ ꯌꯦꯔꯨꯝ꯫ ꯀꯣꯏꯕ ꯂꯥꯛꯆꯕꯅꯤ, ꯇꯣꯉꯥꯟ ꯇꯣꯉꯥꯟꯕ ꯃꯥꯏꯀꯩꯗ ꯑꯞꯗꯦꯠ ꯇꯧꯖꯔꯛꯀꯦ꯫ ꯇꯣꯉꯥꯟ ꯇꯣꯉꯥꯟꯕ ꯃꯥꯏꯀꯩꯗ ꯀꯣꯏꯕ ꯂꯥꯛꯆꯔꯛꯄꯅꯤ꯫ ꯆꯥꯕ ꯍꯧꯒꯗꯧꯔꯦ꯫ ꯍꯧꯔꯁꯤ, ꯍꯧꯔꯁꯤ꯫ ꯍꯧꯔꯁꯤ꯫ ꯂꯣꯏꯔ ꯃꯥꯜꯂꯦ꯫ ꯎꯇꯤꯒꯗꯤ ꯌꯥꯎꯔꯔꯣꯏ꯫ ꯀꯣꯠꯄꯗ ꯄꯥꯏꯊꯣꯛꯄꯤꯗꯨ ꯆꯥꯛꯇꯣ ꯑꯣꯏꯕ ꯅꯠꯇ꯭ꯔꯣ? ꯊꯨꯅ ꯌꯥꯡꯅ ꯅꯨꯃꯤꯗꯥꯡꯒꯤ ꯆꯥꯛ ꯆꯥꯔꯒ ꯄꯣꯊꯥꯔꯒꯦ ꯈꯜꯂꯦ꯫ ꯑꯗꯨꯅ ꯆꯥꯅꯤꯡꯗꯦꯕ ꯅꯣꯡꯉꯥꯜꯂꯒ ꯑꯃꯨꯛ ꯎꯅꯔꯁꯤ꯫